ꯀꯔꯤꯗ ꯀꯔꯥꯏꯗ ꯉꯥꯡꯁꯤꯒꯦ, ꯀꯣꯊꯣꯛꯑꯒ ꯉꯥꯡꯁꯤꯒꯦ? ꯑꯗꯣꯝꯕꯨ ꯄꯥꯝꯕꯤꯕ, ꯄꯥꯝꯗꯕ, ꯌꯥꯅꯤꯡꯕ, ꯌꯥꯅꯤꯡꯗꯕ, ꯅꯨꯡꯁꯤꯕ, ꯅꯨꯡꯁꯤꯗꯕ꯫ ꯀꯩꯅꯣ ꯎꯝꯃꯤꯗꯣ? ꯑꯁ, ꯆꯤꯜꯂꯤ ꯌꯦꯡꯉꯣ꯫ ꯄꯥꯁꯨ ꯄꯥꯝꯃꯨ ꯍꯥꯏꯔꯥ? Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯈꯔ ꯍꯦꯚꯤ ꯕ꯭ꯔꯦꯛꯐꯥꯁ ꯇꯧꯁꯜꯂꯦꯀꯣ, ꯆꯥꯛ ꯌꯥꯝ ꯆꯥꯗꯅꯕ꯫ ꯑꯗꯨꯒ ꯃꯌꯥꯝ, ꯅꯦꯠꯐ꯭ꯂꯤꯛꯁꯇ ꯌꯥꯝ ꯅꯨꯡꯉꯥꯏꯕ ꯁꯤꯔꯤꯁ ꯑꯃ ꯂꯥꯛꯇꯣꯔꯦꯀꯣ, ꯗ ꯕꯦꯁ ꯑꯣꯐ ꯕꯣꯂꯤꯋꯨꯗ ꯑꯅ꯫ ꯁꯥꯍꯔꯨꯈ ꯈꯥꯟꯒꯤ ꯃꯆꯥꯅꯨꯄꯥ ꯑꯥꯔꯌꯟ ꯈꯥꯟꯗꯣ, ꯃꯥꯅ ꯏꯕ, ꯑꯗꯨꯒ ꯃꯥꯒꯤ ꯗꯥꯏꯔꯦꯛꯁꯟ꯫ ꯑꯗꯣ ꯉꯔꯥꯡ ꯃꯣꯏꯒꯤ ꯄ꯭ꯔꯤꯚ꯭ꯌꯨ ꯇꯧꯈ꯭ꯔꯦ ꯀꯣ, ꯍꯥꯏꯗꯤ ꯅꯦꯠꯐ꯭ꯂꯤꯛꯁꯀ ꯂꯣꯏꯅꯅ꯫ ꯑꯗꯣ ꯌꯦꯡꯕ ꯌꯥꯝ ꯅꯨꯡꯉꯥꯏꯗꯣꯔꯤꯀꯣ꯫ ꯑꯦꯛꯁꯟ ꯄꯦꯛ, ꯑꯗꯒꯤ ꯗ꯭ꯔꯃꯥ, ꯔꯣꯃꯥꯟꯁ, ꯑꯦꯕ꯭ꯔꯤꯊꯤꯡ ꯌꯥꯎꯔꯦꯀꯣ꯫ ꯀꯨꯏꯔꯕꯅꯦ ꯑꯩꯅ ꯃꯁꯤ, ꯁꯤꯒꯤ ꯁꯤꯔꯤꯁꯁꯦ ꯌꯦꯡꯗꯣꯏꯒꯤ ꯉꯥꯏꯔꯤꯁꯦ, ꯑꯗꯨꯕꯨ ꯑꯦꯠ ꯂꯥꯁ ꯅꯦꯠꯐ꯭ꯂꯤꯛꯁꯇ ꯍꯧꯖꯤꯛ ꯂꯥꯛꯇꯣꯔꯦꯀꯣ, ꯁꯦꯞꯇꯦꯝꯕꯔꯒꯤ 18 ꯑꯣꯏꯔ ꯃꯥꯜꯂꯦ꯫ ꯑꯗꯨꯅ ꯉꯔꯥꯡ ꯄ꯭ꯔꯤꯚ꯭ꯌꯨ ꯇꯧꯈ꯭ꯔꯦ꯫ ꯑꯩꯗꯤ ꯌꯦꯡꯒꯅꯤꯀꯣ, because I am a huge fan of SRK. ꯃꯥꯕꯨꯗꯤ ꯑꯗꯨꯗ ꯀꯦꯃꯤꯌꯣ ꯑꯣꯏꯅꯗꯤ ꯌꯥꯎꯔꯝꯗꯧ ꯃꯥꯜꯂꯦꯀꯣ, SRKꯗꯤ, ꯁꯥꯍꯔꯨꯈ ꯈꯥꯟꯗꯤ꯫ ꯑꯗꯨꯒ ꯃꯦꯟ ꯔꯣꯜꯗꯤ ꯃꯣꯏ ꯑꯇꯣꯞꯄ ꯀꯩꯅꯣꯁꯤꯡꯅꯅꯤ, ꯑꯅꯧꯕ ꯑꯦꯛꯇꯔ ꯑꯦꯟ ꯑꯦꯛꯇ꯭ꯔꯦꯁ ꯍꯥꯏꯇꯥꯔꯦꯅꯦꯀꯣ꯫ ꯍꯥꯟꯅ ꯈꯔ ꯀꯨꯝꯃꯒꯁꯨ ꯑꯗꯨꯝ ꯅꯨꯡꯉꯥꯏꯅꯤꯌꯦꯀꯣ꯫ ꯁꯦ, ꯇꯣꯟꯗꯣꯟꯕ꯫ ꯂꯥ, ꯄꯥꯁꯨ ꯄꯥꯝꯕꯤꯒꯦ ꯂꯥꯎ, ꯑꯗꯨꯒ ꯄꯥꯁꯨ ꯖꯥꯏ ꯇꯧꯔꯣ꯫ ꯃꯆꯧꯕꯤꯗꯤ ꯀꯣꯛ ꯆꯤꯛꯏ, ꯃꯆꯧꯕꯤꯗꯤ꯫ ꯇꯤꯚꯤꯁꯤ ꯃꯨꯊꯠꯂꯒꯦ꯫ ꯇꯤꯚꯤꯁꯤ ꯃꯨꯊꯠꯂꯁꯤ ꯀꯥꯟꯗꯦ꯫ ꯁꯣꯝꯗ ꯁꯨꯃꯥꯏꯅ ꯌꯦꯡꯒꯗꯕꯀꯣ꯫ ꯁꯣꯝꯗ ꯇꯤꯚꯤ ꯃꯨꯊꯠꯈ꯭ꯔꯦ꯫ ꯃꯆꯧꯕꯤ ꯀꯣꯛ ꯆꯤꯛꯑꯦꯅ꯫ ꯃꯆꯧꯕꯤ ꯇꯨꯝ ꯍꯤꯞꯈ꯭ꯔꯦ꯫ ꯕꯣꯕꯣꯛꯇꯤ ꯃꯌꯨꯡ ꯍꯟꯖꯜꯂꯦ꯫ ꯃꯦꯝ, ꯑꯝꯇ ꯄꯥꯝꯕꯤꯌꯨ꯫ ꯃꯆꯨꯕꯤꯗꯤ ꯀꯣꯛ ꯆꯤꯛꯑꯦꯅ꯫ ꯀꯣꯛ ꯆꯤꯛꯑꯦꯅ ꯇꯧ ꯂꯩꯔꯦ꯫ ꯀꯔꯤ ꯌꯥꯗꯕ? ꯀꯔꯤ ꯌꯥꯗꯕ? ꯑꯩꯈꯣꯏ ꯊꯣꯏꯕꯤꯒ ꯆꯠꯂꯦ꯫ Let's go, let's go. ꯅꯪꯅꯤꯗ, ꯄꯨꯡ 9 ꯇꯥꯒꯗꯕ ꯃꯤꯅꯤꯠ 5 ꯋꯥꯠꯂꯤꯁꯤꯗꯤ꯫ ꯕꯥꯆꯧ ꯊꯧꯒꯥꯏ ꯍꯥꯏꯕꯗ ꯃꯤꯅꯤꯠ 5 ꯐꯥꯔꯣꯏꯁꯦ꯫ ꯀꯟꯅ ꯀꯣꯜꯂꯨꯀꯣ, ꯕꯥꯆꯧ ꯁꯨꯏ ꯑꯃ ꯅꯝꯒꯦꯗꯣ ꯄꯥꯏ꯫ ꯇꯤꯐꯤꯟꯗ ꯀꯩ ꯄꯣꯔꯛꯑꯒꯦ? ꯇꯟ꯫ ꯍꯥ? ꯇꯟꯒ ꯑꯂꯨꯒ꯫ ꯇꯟꯒ ꯑꯂꯨꯒ꯫ ꯇꯟ ꯀꯌꯥ? ꯈꯪꯗꯦ꯫ How many ꯇꯟ? Two. Two. ꯑꯩꯈꯣꯏ ꯊꯣꯏꯕꯤ ꯑꯝꯇ ꯃꯥ ꯅꯪꯅꯅꯕ ꯑꯝꯇ ꯊꯧꯈꯤꯒꯦ꯫ ꯀꯣ? ꯊꯣꯏꯕꯤ, ꯉꯥꯏꯈꯣꯀꯣ꯫ ꯕꯥꯆꯧꯒ ꯇꯧꯔꯒ, ꯅꯪꯒꯤ꯫ ꯊꯥꯗꯣꯏ ꯂꯥꯛꯑꯦ꯫ ꯊꯥꯗꯣꯏ, ꯊꯥꯗꯣꯏ ꯂꯥꯛꯑꯦ, ꯊꯥꯗꯣꯏ ꯂꯥꯛꯑꯦ, ꯊꯥꯗꯣꯏ ꯂꯥꯛꯑꯦ꯫ ꯊꯥꯗꯣꯏ! ꯃꯃꯥꯟꯅꯕꯤꯅꯤ ꯌꯦꯡꯉꯨ꯫ ꯕꯥꯆꯧ ꯀꯨꯝꯁꯤ, ꯕꯥꯆꯧ ꯀꯨꯝ꯫ ꯊꯥꯗꯕꯤꯔꯝꯃꯦ꯫ ꯃꯥꯒꯤ ꯌꯥꯝ ꯂꯨꯅ ꯇꯤꯟꯅꯖꯕ ꯃꯃꯥꯟꯅꯕꯤꯗꯨꯅꯦꯕꯀꯣ꯫ ꯌꯥꯔꯦ, ꯁꯤꯗꯒꯤꯗꯤ ꯑꯩ ꯇꯞꯅ ꯏꯪꯅ ꯊꯧꯕ ꯌꯥꯔꯦ ꯒꯥꯔꯤ ꯀꯣ꯫ ꯁꯤꯠ ꯕꯦꯜꯠ ꯑꯝꯇ ꯐꯥꯖꯤꯜꯍꯧꯈꯤꯒꯦꯀꯣ꯫ ꯐꯥꯔꯒꯁꯨ ꯊꯧꯔꯤ ꯁꯤꯠ ꯕꯦꯜꯠ꯫ ꯑꯃꯨꯛꯅꯦ, ꯀꯃꯦꯟꯇꯅꯦ ꯑꯃꯨꯛꯅꯦ, ꯐꯥꯏꯒ ꯐꯥꯗꯦꯒ ꯁꯤꯠ ꯕꯦꯜꯠ ꯐꯥꯔ ꯊꯧꯅꯤ꯫ ꯀꯣꯛꯇ ꯁꯨꯃꯥꯏꯅ ꯍꯥꯀꯠꯆꯕ, ꯀꯣꯛꯇ ꯍꯥꯀꯠꯆꯕ ꯍꯣꯠꯂꯤꯁꯨ ꯑꯃꯨꯛ ꯍꯥꯏꯔꯦ ꯀꯣ꯫ ꯀꯦꯃꯦꯔꯥꯗ ꯎꯠꯇꯕ ꯃꯌꯥꯝ ꯑꯃꯁꯨ ꯑꯗꯨꯝ ꯂꯩꯔꯤ꯫ ꯃꯗꯨ ꯎꯠꯇ꯭ꯔꯦꯅ ꯑꯩ ꯃꯗꯨꯒꯤ ꯊꯕꯛꯇꯣ ꯇꯧꯗ꯭ꯔꯦꯅ ꯍꯥꯏꯗꯣꯔꯤꯕ꯭ꯔꯥ? ꯀꯔꯤꯗ ꯀꯔꯥꯏꯗ ꯉꯥꯡꯁꯤꯒꯦ, ꯀꯣꯠꯊꯣꯛꯑꯒ ꯉꯥꯡꯁꯤꯒꯦ, ꯑꯗꯨꯝ ꯊꯤꯔꯒ ꯂꯩꯕ ꯃꯤꯁꯨ ꯂꯩꯔꯤꯕꯀꯣ꯫ ꯀꯃꯦꯟꯇ ꯁꯥꯔꯀꯥꯁꯇꯤꯛ ꯑꯣꯏꯕ ꯄꯤꯔꯒ ꯅꯨꯡꯉꯥꯏꯖꯕ ꯑꯃꯁꯨ ꯑꯗꯨꯝ ꯃꯤꯁꯨ ꯑꯗꯨꯝ ꯂꯩꯔꯤ꯫ ꯑꯩ ꯃꯗꯨ ꯄꯤꯌꯦꯅ ꯑꯩ ꯅꯨꯡꯉꯥꯏꯇꯕꯁꯨ ꯀꯔꯤꯝ ꯇꯧꯗꯦ꯫ ꯗꯦꯝ ꯀꯦꯌꯔꯅꯤ, ꯄꯤꯅꯤꯡꯕ ꯄꯤꯌꯨ, ꯄꯤꯅꯤꯡꯗꯕ ꯇꯣꯛꯎ꯫ ꯃꯤꯒꯤ ꯔꯥꯏꯠꯁꯅꯤ, ꯑꯩꯅ ꯊꯤꯡꯕ ꯉꯝꯄꯣꯠꯇꯦ꯫ ꯑꯗꯨ ꯄꯤꯒ ꯄꯤꯗꯦꯒ ꯑꯩꯅ ꯅꯨꯡꯅꯥꯡꯗꯅ, ꯁꯥꯎꯅꯤꯡꯗꯅ ꯎꯠꯊꯣꯛꯄꯒꯤꯁꯨ ꯃꯊꯧ ꯇꯥꯗꯦ꯫ ꯌꯦꯡꯅꯤꯡꯉꯦꯅ ꯌꯦꯡꯕꯤꯔꯝꯃꯨ, ꯑꯩꯒꯤꯗꯤ ꯚ꯭ꯌꯨꯁ ꯑꯦꯟ ꯂꯥꯏꯛꯁ ꯑꯗꯨꯝ ꯐꯪꯉꯛꯑꯅꯤ꯫ ꯌꯦꯡꯅꯤꯡꯗ꯭ꯔꯦꯅ ꯑꯍꯥꯟꯕ ꯑꯗꯨꯝ ꯁꯦꯀꯦꯟ ꯑꯃꯅꯤ, ꯁꯦꯀꯦꯟ 10, 20, 30 ꯍꯧꯔꯛꯄ ꯀꯥꯟꯗ ꯑꯗꯨꯝ ꯈꯪꯕꯅꯦ, "ꯑꯣ, ꯚꯤꯗꯤꯑꯣꯁꯦ ꯑꯩ ꯌꯦꯡꯅꯤꯡꯗꯣꯔꯤ, ꯌꯦꯡꯅꯤꯡꯉꯣꯏ" ꯍꯥꯏꯕꯁꯦ ꯑꯗꯨꯝ ꯁ꯭ꯀꯤꯞ ꯇꯧꯊꯣꯛꯄꯤꯀꯣ, ꯀꯩꯝ ꯗꯔꯀꯥꯔ ꯇꯥꯗꯦ꯫ ꯑꯗꯒꯤ ꯑꯗꯨꯝꯗꯤ ꯌꯦꯡꯕ, ꯅꯨꯡꯇꯤꯒꯤꯗꯤ ꯑꯗꯨꯝ ꯍꯥꯏꯒꯗ꯭ꯔꯥ, ꯑꯅꯝꯕ ꯃꯇꯝꯗ ꯕ꯭ꯂꯣꯒꯁꯤꯗꯤ ꯑꯗꯨꯝ ꯌꯦꯡꯕ, ꯑꯗꯨꯒ ꯀꯃꯦꯟꯇꯤ ꯑꯗꯨꯝ ꯁꯥꯔꯀꯥꯁꯇꯤꯛ ꯑꯣꯏꯕ, ꯑꯗꯒꯤ ꯖꯨꯠ ꯃꯦꯟ ꯆꯥꯗꯕ ꯀꯃꯦꯟꯇꯤ ꯑꯗꯨꯝ ꯄꯥꯁ ꯇꯧꯕ ꯃꯤꯁꯨ ꯑꯗꯨꯝ ꯌꯥꯎꯔꯤ꯫ ꯇꯟꯕꯨ ꯇꯟꯗ꯭ꯔꯥ ꯈꯪꯗꯦꯅꯦ, ꯃꯇꯝ ꯃꯥꯡꯍꯟꯈꯩ ꯑꯩꯒꯤ ꯕ꯭ꯂꯣꯒꯁꯨ ꯑꯃꯨꯛ ꯌꯦꯡꯕꯁꯨ ꯑꯃꯨꯛ ꯇꯧꯒꯨꯝ ꯇꯧ, ꯀꯃꯦꯟꯀꯁꯨ ꯑꯃꯨꯛ ꯄꯤꯔꯝꯃꯤ꯫ ꯀꯃꯦꯟꯇꯣ ꯑꯩ ꯍꯧꯖꯤꯛ ꯑꯐꯕ ꯉꯥꯛꯇ ꯄꯤꯔꯛꯑꯣ ꯍꯥꯏꯕ ꯅꯠꯇꯦꯗ꯫ ꯑꯩ ꯍꯥꯏꯗꯤ ꯃꯗꯨꯗ ꯃꯇꯝ ꯃꯥꯡꯍꯜꯂꯤꯗꯣ ꯑꯩ ꯈꯛꯀꯤ ꯅꯠꯇꯅ ꯑꯇꯣꯞꯄꯗꯁꯨ ꯇꯧꯔꯝꯒꯅꯦꯕ꯫ ꯌꯦꯡꯅꯤꯡꯉꯦꯅ ꯑꯩ ꯈꯛꯀꯤ ꯅꯠꯇꯅ ꯑꯇꯣꯞꯄ ꯕ꯭ꯂꯣꯒꯁꯨ ꯃꯉꯥꯏꯔꯦ꯫ ꯌꯦꯡꯅꯤꯡꯉꯦꯅ ꯌꯦꯡꯉꯣ, ꯌꯦꯡꯅꯤꯡꯗ꯭ꯔꯦꯅ ꯁ꯭ꯀꯤꯞ ꯇꯧꯊꯣꯛꯑꯒ ꯑꯗꯨꯝ ꯆꯠꯄꯤꯈꯣ꯫ There are so many blogs and videos available in YouTube which may be interested to you or not. ꯑꯗꯨꯅꯤꯗ, ꯑꯗꯨꯅ ꯑꯩ ꯈꯛꯀꯤ ꯅꯠꯇꯦꯗ, ꯑꯇꯣꯞꯄꯗꯁꯨ ꯃꯌꯥꯝ ꯇꯧꯔꯝꯒꯅꯦꯕꯀꯣ꯫ ꯀꯥꯟꯗꯦ, ꯀꯥꯟꯗꯦ, ꯁꯤꯒꯤ ꯃꯇꯥꯡꯗ ꯋꯥ ꯉꯥꯡꯅꯗꯅ ꯑꯩ ꯑꯩꯒꯤ ꯊꯕꯛꯇꯣ ꯇꯧꯔ ꯂꯣꯏꯔꯦ꯫ ꯑꯩꯁꯨ ꯑꯩꯒꯤ ꯅꯨꯡꯉꯥꯏꯖꯕ, ꯄꯥꯝꯖꯔꯨꯕ, ꯑꯗꯨꯒꯤ ꯃꯇꯨꯡ ꯏꯟꯅ ꯑꯩꯁꯨ ꯑꯩꯒꯤ ꯑꯗꯨꯝ ꯇꯧꯖꯕꯅꯤ꯫ ꯁꯤꯗ ꯑꯩꯕꯨ ꯄꯥꯝꯕꯤꯕ, ꯑꯩꯕꯨ ꯁꯞꯄꯣꯔꯠ ꯇꯧꯕꯤꯕ ꯀꯣꯡꯒꯥꯏ ꯑꯃꯁꯨ ꯑꯗꯨꯝ ꯂꯩꯔꯤ, ꯁꯞꯄꯣꯔꯠ ꯇꯧꯔꯤ, ꯌꯦꯡꯕꯤꯔꯤ꯫ ꯑꯗꯨꯕꯨ ꯑꯩꯅ ꯇꯧꯕ ꯈꯨꯗꯤꯡꯃꯛ ꯂꯣꯏꯅꯃꯛ ꯃꯤꯄꯨꯝ ꯈꯨꯗꯤꯡꯃꯛ ꯂꯣꯏꯅꯃꯛ ꯄꯦꯟꯅꯧ, ꯅꯨꯡꯉꯥꯏꯌꯨ, ꯅꯨꯡꯉꯥꯏꯒꯗꯕꯅꯤ, ꯑꯗꯒꯤ ꯄꯦꯟꯒꯗꯕꯅꯤ ꯍꯥꯏꯕ ꯔꯨꯜꯁ ꯑꯦꯟ ꯔꯤꯒꯨꯂꯦꯁꯟꯗꯤ ꯂꯩꯇꯦꯗꯅ꯫ ꯑꯗꯣꯝꯁꯨ ꯃꯉꯥꯏꯔꯦ, ꯑꯗꯣꯝꯕꯨ ꯄꯥꯝꯕꯤꯕ, ꯄꯥꯝꯗꯕ, ꯌꯥꯅꯤꯡꯕ, ꯌꯥꯅꯤꯡꯗꯕ, ꯅꯨꯡꯁꯤꯕ, ꯅꯨꯡꯁꯤꯗꯕ, ꯁꯝ ꯁꯦꯛꯁꯟ ꯑꯣꯐ ꯄꯤꯄꯜ ꯑꯗꯨꯝ ꯂꯩꯒꯅꯦꯕꯀꯣ꯫ ꯁꯤꯗꯤ ꯍꯧꯅꯕꯤꯅꯤ꯫ That is the nature of the society. Same thing, ꯑꯩꯒꯤ ꯚꯤꯗꯤꯑꯣꯁꯨ ꯃꯉꯥꯏꯔꯦ, ꯑꯩꯒꯤ ꯕ꯭ꯂꯣꯒꯁꯨ ꯃꯉꯥꯏꯔꯦ, ꯄꯥꯝꯕꯤꯕ ꯃꯌꯥꯝ ꯑꯃ ꯂꯩꯕꯤꯔꯤ ꯀꯣ, ꯑꯗꯒꯤ ꯄꯥꯝꯗꯕ, ꯀꯔꯤ ꯕ꯭ꯂꯣꯒꯅꯦꯅ ꯍꯥꯏꯕ ꯀꯣꯡꯒꯥꯏ ꯑꯃꯁꯨ ꯑꯗꯨꯝ ꯂꯩꯔꯤ, ꯂꯩꯁꯨ ꯂꯩꯒꯅꯤ, ꯂꯩꯐꯝꯁꯨ ꯊꯣꯛꯏ꯫ ꯑꯩꯅ ꯇꯧꯔꯨꯕ ꯊꯕꯛ ꯈꯨꯗꯤꯡꯃꯛꯇ ꯂꯣꯏꯅꯃꯛ, ꯏꯆ ꯑꯦꯟ ꯑꯦꯕ꯭ꯔꯤ ꯋꯥꯟꯕꯨ ꯂꯣꯏꯅꯃꯛ ꯁꯦꯇꯤꯁꯐꯦꯛꯁꯟ ꯐꯪꯍꯜꯂꯣ ꯍꯥꯏꯕꯗꯨꯗꯤ ꯂꯩꯇꯦꯗꯅ꯫ ꯃꯗꯨꯕꯨ ꯑꯩꯅ ꯆꯠꯂꯨ ꯆꯠꯂꯨꯕ ꯖꯒꯥꯗ ꯑꯩꯕꯨ ꯊꯦꯡꯅꯕꯤꯕ ꯑꯍꯜ ꯂꯃꯟ ꯀꯣ, ꯄꯣꯠꯐꯝꯗꯕꯨ ꯑꯣꯏꯔꯣ, ꯗꯨꯀꯥꯟꯗꯕꯨ ꯑꯣꯏꯔꯣ, ꯂꯝꯕꯤꯗꯕꯨ ꯑꯣꯏꯔꯣ, ꯊꯦꯡꯅꯕ ꯀꯥꯟꯗꯗꯤ ꯑꯩꯅꯗꯤ ꯃꯁꯛ ꯈꯪꯗꯕ ꯀꯣ, ꯃꯣꯏꯅꯗꯤ, ꯁꯣꯝꯅꯗꯤ, ꯑꯩꯅꯗꯤ ꯃꯁꯛ ꯀꯅꯥꯝ ꯈꯪꯉꯔꯣꯏꯅꯀꯣ, ꯑꯩꯒꯤ ꯁꯕꯁꯀ꯭ꯔꯥꯏꯕꯔꯅꯤ, ꯑꯗꯨꯅꯤ ꯑꯗꯥꯅꯤꯗꯣ꯫ ꯑꯗꯨꯅ ꯑꯗꯨꯃꯥꯏꯅ ꯀꯧꯕꯤꯔꯛꯄ ꯀꯥꯟꯗ ꯍꯔꯥꯎ ꯍꯔꯥꯎꯅ ꯌꯥꯝ ꯐꯖꯅ ꯇꯧꯕꯤꯔꯛꯑꯦ꯫ ꯑꯦ, ꯁꯦ, ꯁꯦꯒ ꯃꯥꯏꯒꯅꯀꯣ, ꯀꯥꯎꯟꯁꯤꯜꯗꯃꯛ ꯆꯪꯉꯦ ꯀꯣ, ꯀꯥꯎꯟꯁꯤꯜꯒꯤ ꯑꯣꯐꯤꯁꯇꯁꯨ ꯑꯗꯨꯝ ꯂꯩꯔꯝꯃꯤ, ꯋꯥꯔꯤ ꯉꯥꯛꯇꯪ ꯁꯥꯟꯅꯩ꯫ ꯃꯣꯏꯅꯗꯤ ꯑꯩ ꯈꯪꯕ, ꯑꯩꯅꯗꯤ ꯃꯣꯏ ꯈꯪꯗꯕꯀꯣ꯫ ꯅꯨꯡꯁꯤꯔꯨꯕ ꯄꯥꯝꯃꯨꯕ, ꯍꯥꯏꯗꯤ ꯅꯨꯡꯁꯤꯔꯨꯕ ꯑꯩꯕꯨ ꯀꯩꯅꯣ ꯇꯧꯕ ꯀꯥꯡꯕꯨꯅꯗꯤ꯫ ꯑꯗꯨꯅ ꯇ꯭ꯔꯥꯐꯤꯛ ꯖꯥꯝꯗ ꯑꯃꯨꯛ ꯂꯩꯔꯦ, ꯀꯥꯟꯅꯗꯦ꯫ ꯁꯤꯒꯤ ꯋꯥꯔꯤꯁꯦ ꯌꯥꯝ ꯀꯟꯅ ꯋꯥꯔꯤ ꯁꯥꯟꯅꯕꯒꯤ ꯃꯊꯧꯁꯨ ꯇꯥꯗꯦ꯫ ꯑꯩ ꯁꯨꯝ ꯅꯤꯡꯁꯤꯡꯉꯛꯇꯨꯅ ꯁꯨꯝ ꯁꯤꯌꯥꯔ ꯇꯧꯖꯕꯅꯤꯗꯀꯣ꯫ ꯑꯗꯨꯒ ꯗꯨꯔꯥꯟ ꯀꯞꯁꯨ ꯉꯔꯥꯡꯗꯤ ꯑꯩ ꯍꯥꯏꯂꯥꯏꯠ ꯑꯣꯏꯅ ꯌꯦꯡꯉꯦꯕꯀꯣ, ꯏꯁ ꯕꯦꯡꯒꯣꯜꯒ ꯑꯩꯈꯣꯏ ꯗꯥꯏꯃꯟ ꯍꯥꯔꯕꯔ FCꯒ꯫ ꯗꯥꯏꯃꯟ ꯍꯥꯔꯕꯔ FCꯗꯣ ꯐꯖꯅ ꯁꯥꯟꯅꯩꯅꯦ ꯃꯗꯨꯗꯣ꯫ ꯃꯥꯗꯤ ꯑꯥꯏ ꯂꯤꯛꯀꯤ ꯀꯩꯅꯣꯅꯦꯕ, ꯇꯤꯝꯅꯦꯕꯀꯣ꯫ ꯋꯦꯁ ꯕꯦꯡꯒꯣꯜꯒꯤ ꯍꯥꯔꯕꯔꯗ ꯕꯦꯁ ꯇꯧꯕ ꯀ꯭ꯂꯕꯅꯦ꯫ ꯌꯥꯝ ꯐꯖꯅ ꯁꯥꯟꯅꯩ꯫ ꯇꯧꯕꯒ ꯀꯥꯈꯤꯗꯧ ꯃꯥꯜꯂꯤꯀꯣ ꯍꯥꯏꯕꯒ ꯍꯥꯏꯂꯥꯏꯠꯁꯇ ꯑꯗꯨꯝ ꯀꯥꯈ꯭ꯔꯦ 2-1ꯗ꯫ ꯑꯗꯨꯅ ꯅꯣꯔꯠ ꯏꯁ ꯌꯨꯅꯥꯏꯇꯦꯗꯀ ꯁꯦꯇꯔꯗꯦ ꯅꯥꯏꯠꯇ ꯗꯨꯔꯥꯟ ꯀꯞꯀꯤ ꯐꯥꯏꯅꯦꯜ꯫ ꯑꯗꯨꯕꯨ ꯅꯨꯡꯉꯥꯏꯗꯣꯔꯤꯀꯣ꯫ ꯗꯥꯏꯃꯟ ꯍꯥꯔꯕꯔ FCꯗꯨꯁꯨ ꯉꯔꯥꯡ ꯐꯖꯅ ꯁꯥꯟꯅꯩꯗꯣ, ꯑꯗꯨꯃꯥꯏꯅ ꯁꯥꯟꯅꯈꯠꯂꯛꯑꯗꯤ ꯑꯁ ꯕꯣꯜ ꯌꯦꯡꯕ ꯌꯥꯝ ꯅꯨꯡꯉꯥꯏꯗꯣꯔꯤ꯫ ꯑꯗꯨꯕꯨ ꯑꯩꯗꯤ ꯅꯣꯔꯠ ꯏꯁ ꯌꯨꯅꯥꯏꯇꯦꯗꯀꯤ ꯐꯦꯟꯅꯤ꯫ ꯑꯗꯨꯅ ꯃꯥꯅ ꯂꯧꯍꯟꯅꯤꯡꯉꯤ, ꯗꯤꯐꯦꯟꯗꯤꯡ ꯆꯦꯝꯄꯤꯌꯟꯁꯨ ꯑꯣꯏꯔꯤꯕꯅꯤꯅꯕꯀꯣ꯫ ꯌꯨꯝ ꯍꯜꯂꯒꯦ ꯇꯧꯔꯀꯥꯟꯗ ꯅꯣꯡ ꯍꯩꯊꯔꯛꯑꯦ꯫ ꯍꯩꯊꯖꯔꯁꯅꯨ꯫ ꯑꯩꯅ ꯊꯤꯡꯕ ꯉꯝꯄꯣꯠꯇꯦꯀꯣ꯫ ꯑꯗꯨꯅ ꯍꯧꯖꯤꯛ ꯃꯅꯤꯄꯨꯔ ꯁ꯭ꯋꯤꯠ ꯍꯥꯎꯁꯇ, ꯃꯅꯤꯄꯨꯔ ꯁ꯭ꯋꯤꯠꯁꯇ ꯑꯝꯇ ꯆꯪꯉꯨꯈꯤꯒꯦꯀꯣ꯫ ꯑꯊꯨꯝꯕ ꯈꯤꯇ ꯂꯩꯕꯤꯔꯨꯈꯤꯒꯦ꯫ ꯑꯊꯨꯝꯕ ꯍꯥꯏꯁꯦ ꯀꯩꯗ ꯇꯥꯏ? ꯂꯗꯨ ꯀꯣ, ꯑꯗꯒꯤ ꯕꯔꯐꯤꯒꯨꯝꯕ꯫ ꯑꯗꯨꯅ ꯑꯝꯇ ꯆꯪ, ꯑꯗꯨꯅ ꯑꯗꯨꯗ ꯊꯧꯖꯤꯜꯂꯨꯈꯤꯒꯦ, ꯅꯣꯡꯅꯒ ꯆꯨꯔꯛꯄꯒ꯫ ꯐꯖꯅ ꯆꯨꯔꯦꯍꯦ ꯅꯣꯡꯁꯤꯗꯤ꯫ ꯅꯣꯡ ꯆꯨꯔꯀꯥꯟꯗꯗ ꯅꯤꯡꯁꯤꯡꯉꯛꯀꯅꯤꯀꯣ, ꯁꯥꯇꯤꯟ ꯑꯃꯠꯇ ꯍꯥꯞꯀꯦꯅ ꯍꯥꯞꯄꯝꯕꯅꯦ꯫ ꯈꯟꯗꯣꯛ ꯈꯟꯖꯤꯟ, ꯈꯟꯗꯣꯛ ꯈꯟꯖꯤꯟ ꯇꯧꯕꯗ ꯇꯦꯛꯈ꯭ꯔꯦꯕꯀꯣ꯫ ꯑꯗꯒꯤ ꯌꯨꯝꯗ ꯂꯩꯕ ꯁꯥꯇꯤꯟꯁꯨ ꯑꯃꯠꯇ ꯍꯥꯞꯀꯦ꯫ ꯅꯣꯡ ꯅꯨꯡ ꯆꯨꯔꯀꯥꯟꯗ ꯁꯨꯃꯥꯏꯅ ꯒꯥꯔꯤ ꯈꯥꯝꯃꯝꯃꯒ ꯈꯣꯡꯅ ꯆꯠꯄ ꯈꯣꯠꯄꯗ ꯅꯨꯡꯉꯥꯏꯇꯦꯅ ꯈꯟꯕꯅꯦ꯫ ꯍꯦꯛꯇ ꯅꯤꯡꯁꯤꯡꯉꯤ, ꯍꯦꯛꯇ, ꯁꯣꯔꯤ, ꯍꯦꯛꯇ ꯀꯥꯎꯊꯣꯛꯏ, ꯍꯦꯛꯇ ꯀꯥꯎꯊꯣꯛꯏ꯫ ꯅꯣꯡ ꯆꯨꯔꯀꯥꯟꯗ ꯅꯤꯡꯁꯤꯡꯉꯤꯀꯣ꯫ ꯅꯪ ꯒꯥꯔꯤ ꯈꯥꯝꯃꯝ ꯂꯩꯔꯝꯒꯗ꯭ꯔꯥ ꯈꯪꯗꯦ꯫ ꯑꯁꯣꯝ ꯊꯪꯒꯥꯜ ꯕꯖꯥꯔ ꯐꯥꯎꯗꯣꯛꯑꯝꯗꯥꯏꯒꯤꯗꯣ, ꯑꯗꯨꯗ ꯈꯥꯝꯃꯒ ꯈꯣꯡꯅ ꯆꯪꯉꯒ ꯑꯣꯏꯅ ꯂꯩꯔꯨꯔꯒꯦ꯫ ꯁ꯭ꯋꯥꯏꯗꯕꯨꯗꯤ ꯂꯩꯌꯦꯕ, ꯂꯥꯞꯃꯟꯈ꯭ꯔꯦꯕ ꯁꯤꯗꯤ꯫ ꯆꯣꯠ ꯆꯣꯠꯂꯦꯗꯀꯣ꯫ ꯑꯩꯗꯤ ꯈꯪꯗꯕꯅꯤꯅ ꯒꯥꯔꯤꯗꯣ ꯈꯔ ꯂꯥꯞ ꯊꯝꯃꯝꯃꯤꯅꯦꯍꯦ꯫ ꯑꯗꯨꯒ ꯑꯁꯣꯝ ꯑꯩꯈꯣꯏꯒꯤ ꯃꯅꯤꯄꯨꯔ ꯁ꯭ꯋꯤꯠꯁꯀꯤ ꯄꯔꯦꯡ, ꯀꯀꯨꯂꯣꯡ ꯄꯔꯦꯡꯗꯣ, ꯅꯠꯇꯦ, ꯀꯀꯨꯂꯣꯡ, ꯈꯌꯥꯊꯣꯡ ꯄꯔꯦꯡꯗꯣ ꯑꯗꯨ ꯊꯧꯖꯤꯟꯕ ꯈꯣꯠꯄ ꯂꯣꯏ ꯌꯥ ꯂꯩꯔꯝꯃꯤꯅꯦꯍꯦ꯫ ꯑꯩ ꯀꯥꯎꯊꯣꯛꯄ ꯍꯥꯏꯇꯥꯔꯦꯅꯦꯀꯣ, ꯁꯦꯝꯕ ꯂꯣꯏꯗ꯭ꯔꯤꯅ ꯑꯗꯨꯝ ꯈꯜꯂꯒ ꯂꯩꯔꯕ꯫ ꯑꯗꯗꯤ ꯄꯨꯡꯍꯥꯡ ꯍꯥꯡ ꯂꯩ ꯂꯩꯔꯝꯃꯦ꯫ ꯑꯗꯨ ꯇꯥꯟꯅ ꯊꯧꯖꯤꯜꯂꯒ ꯒꯥꯔꯤ ꯈꯥꯝꯃꯝꯃꯒꯗꯤ ꯑꯃꯨꯛ ꯆꯣꯠꯄꯁꯦ ꯈꯔ ꯑꯃꯨꯛ ꯍꯟꯊꯒꯗꯕ꯫ ꯑꯗꯨꯅ ꯌꯨꯝꯗ ꯌꯧꯔꯦ꯫ ꯉꯁꯥꯏꯒꯤꯗꯣ ꯇꯨ ꯁꯤꯗ ꯀꯣ, ꯂꯥꯏꯗ ꯀꯠꯂꯦ꯫ ꯂꯥꯏꯗ ꯀꯠꯄ ꯂꯣꯏꯈ꯭ꯔꯦ꯫ ꯑꯗꯨꯅ ꯂꯧꯈꯠꯈ꯭ꯔꯦ꯫ ꯂꯧꯈꯠꯈ꯭ꯔꯕꯅꯤꯅ ꯆꯥꯕ ꯌꯥꯔꯅꯤ꯫ ꯂꯗꯨꯅꯦ, ꯂꯗꯨꯅꯦ, ꯑꯗꯒꯤ ꯌꯨꯕꯤꯒꯤ ꯂꯗꯨꯅꯦ ꯑꯩꯅ ꯂꯩꯗꯨꯒ ꯕꯔꯐꯤꯒ꯫ ꯑꯗꯨꯅ ꯚꯤꯗꯤꯑꯣ ꯑꯦꯗꯤꯇꯤꯡ ꯇꯧꯒꯗꯕꯁꯨ ꯂꯩꯔꯤꯕꯅꯤ꯫ ꯄꯨꯡ 4 ꯇꯥꯁꯜꯂꯦ꯫ ꯏꯆꯥꯅꯨꯄꯥ ꯂꯧ ꯆꯠ ꯌꯥꯔꯛꯑꯅꯦꯕꯀꯣ꯫ ꯍꯦ, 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 ꯍꯦ! ꯇꯟꯗꯟꯕ! ꯍꯣꯏ꯫ ꯇꯟꯗꯟꯕ! ꯊꯥꯎ ꯃꯩ ꯍꯧ ꯂꯩ ꯂꯩ꯫ ꯑꯩ ꯑꯗꯨꯝ ꯆꯥꯅꯤ, ꯕꯣꯔꯤ ꯀꯩꯀꯥ ꯂꯣꯏꯅꯃꯛ꯫ ꯀꯩꯅꯣꯁꯨ, ꯔꯥꯖꯃꯥꯁꯨ ꯐꯦꯚꯔꯥꯏꯠꯅꯤ ꯑꯩꯒꯤꯗꯤ꯫ ꯌꯥꯜꯂꯣ, ꯌꯥꯜꯂꯣ, ꯆꯥꯛ ꯆꯥꯁꯦ, ꯆꯥꯛ ꯂꯥꯝꯃꯦ꯫ ꯑꯩ ꯆꯥꯛꯁꯤ ꯌꯥꯔꯅꯤ꯫ ꯀꯩꯅꯣꯕ ꯎꯝꯃꯤꯗꯣ? ꯑꯁ, ꯆꯤꯜꯂꯤ ꯌꯦꯡꯉꯣ꯫ ꯀꯩꯅꯣꯕ ꯎꯝꯃꯤꯗꯣ? ꯀꯩꯅꯣꯕ? ꯌꯥ ꯊꯤꯜꯂꯅꯤꯗ ꯃꯗꯨ ꯎꯝꯃꯗꯤ꯫ ꯆꯠꯂꯣ, ꯆꯠꯂꯣ꯫ ꯀꯩꯅꯣꯕ ꯎꯝꯃꯤꯗꯣ? ꯊꯤꯜꯂꯣꯏ꯫ ꯃꯁꯥ ꯀꯩꯅꯣꯒꯤ꯫ ꯁꯣꯞꯂꯕ? ꯄꯥꯆꯧ ꯆꯥꯛ ꯆꯥꯔꯨꯔꯒꯦ ꯀꯣ꯫ ꯄꯥꯆꯧ ꯆꯥꯛ ꯆꯥꯔꯨꯔꯒꯦ꯫ ꯄꯥꯆꯧ ꯆꯥꯛ ꯆꯥꯔꯨꯔꯒꯦ ꯀꯣ꯫ ꯅꯨꯡꯁꯤꯕꯅꯤ, ꯅꯨꯡꯁꯤꯕꯅꯤ, ꯅꯨꯡꯁꯤꯕꯅꯤꯁꯦ꯫ ꯅꯨꯡꯁꯤꯕꯅꯤꯁꯦ꯫ ꯄꯥꯆꯧ ꯆꯥꯛ ꯆꯥꯔꯨꯔꯒꯦ ꯀꯣ꯫ ꯀꯣꯟꯅ ꯄꯝꯕꯤꯔꯒꯦ꯫ ꯀꯣꯛ ꯌꯩꯅꯤ, ꯀꯣꯛ ꯌꯩꯅꯤ꯫ ꯃꯆꯧꯕꯤꯒ ꯅꯣꯡ ꯅꯤꯅꯤ ꯄꯨꯟꯕ ꯌꯥꯔꯣꯏ, ꯇꯣꯟꯗꯣꯟꯕꯅ꯫ ꯃꯆꯧꯕꯤ ꯂꯣꯛ ꯈꯔ ꯊꯨꯡꯒꯦ ꯊꯨꯡꯒꯦ ꯇꯧꯔꯦ꯫ ꯀꯣ? ꯁꯦ, ꯁꯥꯟꯅꯔꯣ꯫ ꯑꯦ, ꯅꯪꯒꯤ ꯀꯩꯅꯣ ꯇꯧ, ꯇꯧꯔꯁꯦ꯫ ꯁꯦꯝꯃꯣ, ꯁꯦꯝꯃꯣ꯫ ꯀꯣ? ꯆꯣ꯫ ꯏꯆꯥ, ꯅꯪꯒꯤ ꯕꯣꯇꯜ ꯑꯃꯨꯕ꯫